ꯂꯈꯤꯄꯨꯔ ꯑꯣꯟꯂꯥꯏꯟꯅ ꯄꯨꯊꯣꯛꯆꯕ ꯑꯣꯛꯇꯣꯕꯔꯒꯤ ꯇꯥꯡ 25, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ Manipuri Language Protection Coordination Committee, MLPCCꯅ ACS rank 92ꯗ ꯃꯥꯏ ꯄꯥꯛꯂꯛꯈ꯭ꯔꯕꯤ ꯄ꯭ꯔꯤꯌꯥꯡꯀꯥ ꯌꯨꯝꯅꯥꯝꯕꯨ ꯇꯔꯥꯝꯅ ꯑꯣꯛꯈ꯭ꯔꯦ꯫ ꯄꯣꯏꯂꯥꯄꯨꯜ ꯃꯩꯇꯩ ꯃꯔꯨꯞꯅꯁꯨ ꯄ꯭ꯔꯤꯌꯥꯡꯀꯥꯒꯤ ꯃꯐꯝꯗ ꯍꯔꯥꯎ ꯇꯌꯥꯝꯕ ꯐꯣꯡꯗꯣꯛꯈ꯭ꯔꯦ꯫ MLPCCꯒꯤ ꯄ꯭ꯔꯦꯁ ꯔꯤꯂꯤꯖ ꯑꯗꯨꯒ ꯃꯥꯟꯅꯗꯕ ꯃꯑꯣꯡꯗ ꯐꯣꯡꯂꯛꯈꯤꯕ ꯅ꯭ꯌꯨꯁ ꯔꯤꯄꯣꯔꯠ ꯑꯗꯨꯒꯤ ꯃꯇꯥꯡꯗ MLPCCꯅ ꯅꯤꯡꯉꯝꯗꯕꯒ ꯂꯣꯏꯅꯅ ꯁꯦꯡꯗꯣꯔꯛꯂꯤ꯫ ꯅꯣꯡꯂꯩ ꯅꯨꯡꯁꯤꯠ ꯁꯤꯇ꯭ꯔꯥꯡ ꯇ꯭ꯔꯤꯄꯨꯔꯥ ꯃꯥꯏꯀꯩꯔꯣꯝꯗ ꯇꯞꯅ ꯇꯞꯅ ꯃꯥꯏ ꯑꯣꯟꯁꯤꯜꯂꯛꯂꯤ꯫ ꯀꯁꯥꯔ ꯖꯤꯂꯥꯗꯁꯨ ꯌꯦꯜꯂꯣ ꯋꯥꯔꯅꯤꯡ ꯇꯧꯔꯤ꯫ ꯑꯃꯁꯨꯡ ꯁꯅꯥꯃꯍꯤ ꯂꯥꯏꯅꯤꯡ ꯍꯤꯡꯒꯠ ꯏꯍꯧꯗ ꯃꯇꯝ ꯑꯃꯗ ꯑꯋꯥ ꯆꯩꯊꯦꯡ ꯐꯪꯈ꯭ꯔꯕꯁꯤꯡꯒꯤ ꯅꯤꯡꯁꯤꯡ ꯊꯧꯔꯝ ꯁꯤꯀꯣꯒꯤ ꯃꯌꯥꯏ ꯂꯣꯏꯁꯪꯗ ꯄꯥꯡꯊꯣꯛꯂꯒꯅꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ APSCꯅ ꯍꯟꯗꯛꯇ ꯂꯥꯎꯊꯣꯛꯈꯤꯕ ꯀꯝꯕꯥꯏꯟ ꯀꯝꯄꯤꯇꯤꯇꯤꯚ ꯑꯦꯛꯖꯥꯝ ꯔꯤꯖꯜꯠꯇ ꯑꯁꯥꯝ ꯁꯤꯚꯤꯜ ꯁꯔꯚꯤꯁꯇ ꯃꯥꯏ ꯄꯥꯛꯂꯛꯈ꯭ꯔꯕꯤ ꯌꯨꯝꯅꯥꯝ ꯄ꯭ꯔꯤꯌꯥꯡꯀꯥꯕꯨ ꯇꯔꯥꯝꯅ ꯑꯣꯛꯄꯒꯤ ꯊꯧꯔꯝ ꯑꯃ ꯂꯈꯤꯄꯨꯔ ꯈꯨꯃꯟ ꯒꯨꯔꯨꯃꯌꯨꯝ ꯃꯥꯟꯗꯞꯇ ꯉꯔꯥꯡ ꯑꯣꯛꯇꯣꯕꯔꯒꯤ ꯇꯥꯡ 24, ꯅꯤꯡꯊꯧꯀꯥꯕ ꯅꯨꯃꯤꯠꯇ ꯄꯥꯡꯊꯣꯛꯈ꯭ꯔꯦ꯫ Manipuri Language Protection Coordination Committee, MLPCCꯅ ꯁꯤꯜ ꯂꯥꯡꯗꯨꯅ ꯄꯥꯡꯊꯣꯛꯈꯤꯕ ꯂꯨꯞ ꯑꯁꯤꯒꯤ ꯆꯦꯌꯔꯃꯦꯟ ꯗꯥꯛꯇꯔ K.N. ꯆꯥꯟꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯁꯤꯗ ꯑꯔꯥꯝꯕꯝ ꯅꯟꯗꯕꯥꯕꯨ, Retired Additional Secretary, Government of Assam, Arambam Gaurgopal, Retired Postal Superintendent, ꯈꯨꯃꯟ ꯀ꯭ꯂꯕꯀꯤ ꯄ꯭ꯔꯁꯤꯗꯦꯟꯠ ꯏꯉꯨꯗꯝ ꯇꯔꯨꯟ ꯀꯨꯃꯥꯔ, ꯄ꯭ꯔꯤꯌꯥꯡꯀꯥꯕꯨ ꯄꯣꯛꯄ ꯃꯄꯥꯕꯨꯡ ꯌꯨꯝꯅꯥꯝ ꯏꯟꯗ꯭ꯔꯕꯥꯕꯨ ꯑꯃꯗꯤ ꯑꯄꯣꯛꯄꯤ ꯌꯨꯝꯅꯥꯝ ꯑꯣꯡꯕꯤ ꯕꯦꯝꯁꯅꯥ ꯗꯦꯕꯤ ꯗꯥꯏꯁꯇ ꯐꯝꯈꯤ꯫ MLPCCꯒꯤ ꯀꯟꯚꯦꯅꯔ ꯁꯣꯄꯣꯟ ꯑꯁꯥꯡꯕꯝꯅ ꯄ꯭ꯔꯣꯒ꯭ꯔꯥꯝ ꯀꯟꯗꯛ ꯇꯧꯕꯤꯈꯤ꯫ ꯊꯧꯔꯝꯒ ꯃꯔꯤ ꯂꯩꯅꯅ ꯀꯣꯟꯖꯪꯕꯝ ꯑꯔꯨꯅꯥ ꯗꯦꯕꯤ, President, All Assam Manipuri Meira Paibi Coordination Committee, R.K. Gopal Sana, Superintending Engineer, Irrigation Department, Government of Assam, ꯂꯩꯁꯨꯡꯕꯝ ꯔꯣꯕꯤꯟꯗ꯭ꯔꯣ, Vice Chairman, Lakhipur Municipal Board, ꯏꯉꯨꯗꯝ ꯅꯤꯜꯕꯤꯔ, ꯁꯥꯄꯝ ꯔꯣꯕꯤꯟꯗ꯭ꯔꯣ, ꯀꯣꯟꯊꯧꯖꯝ ꯅꯟꯗꯕꯥꯕꯨ, ꯑꯔꯥꯝꯕꯝ ꯖꯌꯁ꯭ꯔꯤ, Ward Commissioner, ꯁꯧꯒꯥꯏꯖꯝ ꯁꯨꯚꯪꯀꯔ, President, ꯏꯔꯩꯃ ꯂꯥꯏꯔꯦꯝꯕꯤ Temple Management Committee ꯅꯨꯡꯐꯧ ꯑꯃꯗꯤ ꯍꯥꯎꯔꯝꯕꯝ ꯀꯦꯁꯣꯅꯆꯤꯡꯕ ꯃꯤꯑꯣꯏꯁꯤꯡꯅ ꯋꯥ ꯉꯥꯡꯈꯤ꯫ ꯄꯟꯕ ꯌꯥꯏ, ꯍꯟꯗꯛꯇ ꯂꯥꯎꯊꯣꯛꯈꯤꯕ Assam Public Service Commission, APSC 2020ꯒꯤ ꯔꯤꯖꯜꯠꯇ ꯃꯤꯇꯩ ꯅꯨꯄꯤ ꯑꯍꯨꯝ, ꯍꯣꯖꯥꯏꯗꯒꯤ ꯂꯥꯏꯁ꯭ꯔꯝ ꯖꯨꯅꯥꯂꯤ, ACS rank 98, ꯀꯁꯥꯔꯗꯒꯤ ꯌꯨꯝꯅꯥꯝ ꯄ꯭ꯔꯤꯌꯥꯡꯀꯥ, ACS rank 92, ꯑꯗꯨꯒ ꯀꯥꯔꯕꯤ ꯑꯪꯂꯣꯡ ꯖꯤꯂꯥꯗꯒꯤ ꯂꯥꯔꯤꯌꯦꯡꯕꯝ ꯑꯗꯤꯇꯤ ꯑꯦꯁꯤꯁꯇꯦꯟꯠ ꯑꯦꯝꯄ꯭ꯂꯣꯏꯃꯦꯟꯠ ꯑꯣꯐꯤꯁꯔ ꯑꯣꯏꯅ ꯈꯜꯂꯛꯈꯤ꯫ ꯑꯩ ꯌꯥꯝ ꯊꯥꯒꯠꯅꯤꯡꯉꯤ, ꯃꯔꯝꯗꯤ ꯑꯩ Joint Action Committee for Safeguard of Indigenous Manipuri People of Assamꯒꯤ chairman ꯑꯃ ꯑꯣꯏꯅ ꯂꯈꯤꯄꯨꯔ ꯈꯨꯃꯟꯗ ꯐꯝꯈꯤꯕ ꯃꯤꯐꯝꯁꯦ ꯌꯥꯝꯅ ꯃꯔꯨ ꯑꯣꯏꯕ ꯃꯤꯐꯝꯅꯤ꯫ ꯃꯁꯤꯒꯤ ꯃꯤꯐꯝꯁꯤꯅ ꯁꯛꯁꯦꯁ ꯑꯣꯏꯔꯝꯗ꯭ꯔꯗꯤ, even Priyanka might have faced very big difficult. ꯃꯔꯝꯗꯤ ꯑꯁꯥꯃꯤꯁ ꯅꯠꯇ꯭ꯔꯒ ꯕꯦꯡꯒꯣꯂꯤ ꯅꯠꯇ꯭ꯔꯒ ꯕꯣꯔꯣꯗ ꯃꯥꯔꯛ 300ꯒꯤ ꯀ꯭ꯋꯥꯂꯤꯐꯥꯏꯌꯤꯡ ꯄꯔꯤꯈꯥ ꯊꯥꯒꯗꯕꯅꯤ ꯍꯥꯏꯔꯤꯁꯦ ꯇꯝꯃꯛꯇꯕ ꯃꯤ ꯑꯃꯅ ꯀꯃꯥꯏꯅ ꯊꯥꯗꯣꯏꯅꯣ? ꯃꯣꯏꯅ ꯍꯥꯏꯗꯤ 25% ꯐꯪꯒꯗꯕꯅꯤ, meaning out of 300 candidateꯇꯣ 75 marks ꯐꯪꯗꯕ ꯌꯥꯗꯦ꯫ ꯍꯥꯏꯔꯤꯁꯦ ꯀ꯭ꯋꯥꯂꯤꯐꯥꯏꯌꯤꯡ ꯄꯦꯄꯔꯅꯤ꯫ ꯄꯦꯄꯔꯁꯦ ꯑꯂꯥꯏꯕ ꯅꯠꯇꯦ꯫ ꯍꯥꯏꯔꯤꯕ ꯄꯦꯄꯔꯁꯤꯗ ꯑꯦꯁꯦ ꯌꯥꯎꯏ, ꯄ꯭ꯔꯦꯁꯤ ꯔꯥꯏꯇꯤꯡ ꯌꯥꯎꯏ꯫ ꯑꯁꯤ ꯄꯨꯝꯅꯃꯛꯁꯦ ꯇꯝꯃꯛꯇꯕ ꯑꯉꯥꯡ ꯑꯃꯅ ꯊꯥꯕ ꯉꯝꯃꯣꯏ꯫ ꯑꯁꯤ ꯑꯩꯈꯣꯏꯅ ꯗꯤꯃꯥꯟꯁꯦ ꯍꯧꯕ ꯃꯇꯝꯗ ꯑꯩꯈꯣꯏꯕꯨ ꯄꯔꯤꯈꯥꯁꯦ ꯊꯥꯕꯗꯒꯤ ꯑꯦꯛꯖꯦꯝꯁꯟ ꯄꯤꯌꯨ ꯍꯥꯏꯅ ꯑꯩꯈꯣꯏ ꯍꯥꯏꯗꯦ꯫ ꯑꯩꯈꯣꯏꯅ ꯍꯥꯏ, ꯑꯁꯥꯃꯤꯁ, ꯕꯦꯡꯒꯣꯂꯤ, ꯕꯣꯔꯣꯒ ꯀꯣꯟꯅꯅ ꯃꯅꯤꯄꯨꯔꯤꯁꯨ ꯍꯥꯞꯄꯤꯌꯨ ꯍꯥꯏꯅ꯫ ꯃꯁꯤꯒꯤ ꯂꯥꯟꯖꯪꯁꯦ ꯆꯍꯤ ꯑꯃ ꯃꯈꯥꯏ ꯆꯪꯉꯤ꯫ ꯃꯁꯤꯗ ꯑꯩꯅ ꯍꯥꯏꯖꯔꯤꯁꯤꯅꯤ, ꯈꯨꯃꯟꯗ ꯐꯝꯈꯤꯕ ꯃꯤꯐꯝꯁꯤꯗ ꯃꯤꯑꯣꯏ 10,000ꯃꯨꯛꯅ ꯁꯣꯍꯤ ꯇꯧꯔꯒ ꯑꯩꯈꯣꯏ ꯒꯧꯍꯥꯇꯤ ꯆꯠꯂꯤ꯫ ꯁꯤꯜꯆꯔꯒꯤ ꯗꯤꯂꯤꯄꯥꯜ MLA ꯌꯥꯎꯅ ꯑꯁꯥꯝꯒꯤ ꯃꯇꯝꯒꯤ ꯆꯤꯐ ꯃꯤꯅꯤꯁꯇꯔ ꯁꯔꯕꯥꯅꯟꯗ ꯁꯣꯅꯣꯋꯥꯜꯒ ꯎꯅꯩ, ꯑꯁꯥꯝꯒꯤ ꯒꯕꯔꯅꯔ꯫ ꯑꯩ ꯍꯥꯏꯅꯤꯡꯉꯥꯏ ꯂꯩꯇꯅ ꯅꯨꯡꯉꯥꯏꯖꯩ꯫ ꯑꯗꯨꯒ ꯂꯣꯏꯅ ꯂꯣꯏꯅꯅ ꯃꯇꯨꯡꯗꯁꯨ ꯑꯩ ꯏꯆꯥꯁꯤꯒꯤ ꯃꯇꯨꯡ ꯐ꯭ꯌꯨꯆꯔ ꯂꯥꯏꯐꯇꯁꯨ ꯃꯌꯥꯝꯅ ꯁꯞꯄꯣꯔꯠ ꯇꯧꯗꯨꯅ, ꯃꯌꯥꯝꯒꯤ ꯑꯥꯁꯤꯔꯕꯥꯗ ꯃꯪꯒꯣꯜ ꯄꯤꯕꯤꯗꯅ ꯑꯃꯨꯛꯀ ꯍꯦꯟꯅ ꯑꯐꯕꯁꯨ ꯑꯣꯏꯖꯒꯦ ꯍꯥꯏꯅ ꯑꯩꯅ ꯃꯌꯥꯝꯒꯤ ꯃꯐꯝꯗ ꯈꯨꯔꯨꯝꯖꯔꯤ꯫ ꯑꯁꯤ ꯍꯥꯏꯔꯒꯁꯨ thank you. ꯑꯗꯨꯅ ꯍꯣꯏ, ꯑꯩ ꯏꯆꯥꯅꯨꯄꯤ ꯄ꯭ꯔꯤꯌꯥꯡꯀꯥꯅ ꯍꯥꯏꯗꯤ CCE, Combined Competitive Examination, ꯑꯩꯈꯣꯏꯒꯤ APSC, Assam Public Service Commissionꯅ conduct ꯇꯧꯕ ꯂꯧꯕ ꯄꯔꯤꯈ꯭ꯌꯥ ꯀꯔꯝꯕ ꯆꯍꯤꯒꯤꯅꯣ ꯍꯥꯏꯅ ꯍꯪꯕꯗ ꯑꯌꯥꯝꯕꯅ 22, 22ꯅ 20ꯒꯤꯅꯤ ꯍꯥꯏ꯫ 20ꯒꯤ ꯄꯔꯤꯈꯥꯅꯤ꯫ ꯍꯥꯏꯔꯤꯕ 20ꯗꯒꯤ ꯉꯁꯤ ꯐꯥꯎꯕꯁꯤꯗ ꯑꯩꯈꯣꯏ ꯑꯁꯥꯝ ꯒꯣꯚꯔꯟꯃꯦꯟꯠꯅ ꯊꯦꯡꯅꯈ꯭ꯔꯤꯕ ꯑꯋꯥꯕ ꯃꯌꯥꯝ, ꯀꯣꯔꯠꯇ ꯉꯁꯥꯏꯒꯤ ꯂꯣꯟꯒꯤ ꯋꯥꯐꯝ ꯄꯟꯕꯤꯔꯝꯕꯗꯣ, ꯀꯣꯔꯠꯅ ꯊꯦꯡꯊꯍꯟꯕ ꯃꯇꯝ, ꯀꯣꯔꯣꯅꯥ ꯑꯅꯥꯕ ꯑꯁꯦ ꯑꯩꯈꯣꯏ ꯁꯤꯗ ꯂꯥꯛꯈꯤꯕꯗꯨꯁꯨ ꯑꯗꯨꯒꯤ ꯃꯇꯝꯗꯒꯤꯅꯦ ꯊꯕꯛ ꯄꯨꯝꯅꯃꯛ ꯂꯦꯞꯈꯤꯕꯁꯦ꯫ ꯑꯩ ꯌꯥꯝꯅ ꯅꯨꯡꯉꯥꯏꯕ ꯑꯃ ꯐꯥꯎꯋꯦ꯫ ꯃꯁꯤ ꯑꯩꯈꯣꯏ ꯃꯩꯇꯩ ꯈꯨꯟꯅꯥꯏꯒꯤ, ꯍꯥꯏꯕꯗꯤ ꯀꯁꯥꯔꯒꯤ ꯃꯩꯇꯩꯗ ꯅꯠꯇꯅ ꯑꯣꯜ ꯑꯣꯚꯔ ꯑꯁꯥꯝꯒꯤ ꯃꯩꯇꯩꯒꯤ ꯑꯩꯈꯣꯏꯒꯤ ꯆꯥꯎꯊꯣꯛꯆꯅꯤꯡꯉꯥꯏ ꯑꯣꯏꯕ ꯑꯃꯗꯤ ꯐꯥꯔꯁ ꯑꯦꯟ ꯐꯣꯔꯃꯣꯁ ꯑꯩꯅ thank ꯇꯧꯅꯤꯡꯉꯤꯁꯦ ꯑꯩꯒꯤ ꯃꯃꯥ ꯑꯃꯁꯨꯡ ꯄꯄꯥ꯫ ꯄꯄꯥꯒ ꯃꯃꯥꯒꯤ ꯁꯞꯄꯣꯔꯠ ꯌꯥꯎꯔꯛꯇꯅ ꯑꯩ ꯉꯁꯤ ꯑꯁꯤ ꯅꯨꯃꯤꯠꯁꯦ ꯎꯕ ꯉꯝꯖꯔꯣꯏꯅ ꯊꯥꯖꯗꯦ꯫ ꯄꯤꯛꯏꯉꯩꯗꯒꯤ ꯃꯣꯏꯅ ꯀꯣꯟꯁꯇꯦꯟꯠꯂꯤ ꯑꯩꯉꯣꯟꯗ ꯑꯩꯅ ꯖꯍꯥ ꯇꯧꯅꯤꯡꯕ, ꯂꯥꯏꯔꯤꯛꯇꯒꯤ ꯍꯧꯕ, ꯂꯥꯏꯁꯨꯗꯒꯤ ꯍꯧꯕ, ꯑꯩꯅ ꯁ꯭ꯄꯣꯔꯠꯁ ꯇꯧꯅꯤꯡꯕ, ꯇ꯭ꯔꯦꯅꯤꯡ ꯆꯠꯅꯤꯡꯕ, starting from the very early, like, education ꯈꯤꯇꯪ ꯑꯐꯕ ꯐꯪꯅꯕꯒꯤꯗꯃꯛꯇ ꯑꯩꯈꯣꯏ ꯃꯥꯁꯄꯨꯔꯥꯗꯒꯤ ꯊꯣꯛꯂꯛꯑꯒ ꯀꯣꯏꯂꯥꯄꯨꯔꯗ ꯑꯩꯈꯣꯏ ꯁꯤꯐ ꯇꯧꯕꯅꯤ, ꯖꯁ ꯐꯣꯔ ꯑꯥꯋꯔ ꯑꯦꯖꯨꯀꯦꯁꯟ꯫ ꯑꯩꯒꯤ ꯆꯤꯆꯦ ꯑꯩꯒ ꯀ꯭ꯂꯥꯁ ꯃꯥꯟꯅꯩ, ꯑꯩꯒ 1 ꯌꯔ ꯗꯤꯐ꯭ꯔꯦꯟꯁꯅꯤ, ꯑꯗꯨꯒ ꯑꯩꯒꯤ ꯕ꯭ꯔꯗꯔ, ꯁ꯭ꯃꯣꯜ ꯕ꯭ꯔꯗꯔꯅ ꯑꯩꯒꯤ 2 ꯌꯔꯁ ꯌꯪꯒꯔꯅꯤ꯫ ꯑꯩꯈꯣꯏ ꯑꯍꯨꯝꯃꯛꯁꯦ ꯄꯨꯔꯛꯑꯒ ꯏꯃꯥꯅꯨꯑꯦꯜ ꯏꯪꯂꯤꯁ ꯍꯥꯏ ꯁ꯭ꯀꯨꯜꯁꯤꯒ KG 1ꯗꯒꯤ ꯇꯝꯃꯒ ꯀ꯭ꯂꯥꯁ 10 ꯐꯥꯎ ꯂꯩꯔꯒ, ꯔꯦꯟꯇꯦꯗ ꯍꯥꯎꯁꯅꯤ ꯑꯩꯈꯣꯏ ꯍꯥꯟꯅ ꯂꯩꯕ꯫ ꯀ꯭ꯂꯥꯁ 10 ꯃꯇꯝꯗꯇꯅꯤ ꯑꯩꯈꯣꯏꯅ ꯌꯨꯝ ꯁꯥꯔꯒ ꯀꯣꯏꯂꯥꯄꯨꯔꯁꯤꯒ ꯄꯔꯃꯅꯦꯟꯠꯂꯤ ꯁꯤꯐ ꯇꯧꯔꯤꯁꯦ꯫ ꯁꯣ, ꯄꯤꯛꯏꯉꯩꯗꯒꯤ ꯃꯣꯏꯅ ꯑꯩꯈꯣꯏꯒꯤ ꯃꯅꯨꯡꯗ ꯕꯤꯂꯤꯐ ꯁꯤꯁꯇꯦꯝ ꯑꯃ ꯊꯝꯕꯒꯤ, ꯅꯣꯏ ꯖꯍꯥ ꯅꯣꯏꯅ ꯗ꯭ꯔꯤꯝ ꯇꯧꯕꯗ ꯑꯆꯤꯞ ꯇꯧ ꯉꯝꯅꯤ ꯍꯥꯏꯕꯁꯦ ꯏꯟꯁꯇꯤꯜ ꯇꯧꯕꯒꯤꯅꯤ ꯉꯁꯤ ꯑꯩꯅ ꯑꯁꯤ ꯑꯜꯇꯤꯃꯦꯠ ꯑꯆꯤꯞꯃꯦꯟꯁꯦ ꯄꯨꯔꯛ ꯉꯝꯃꯤꯁꯦ꯫ ꯁꯦꯀꯦꯟꯂꯤ, ꯑꯩꯒꯤ ꯁꯤꯁꯇꯔ, ꯑꯩꯒꯤ ꯀꯣꯟꯁꯇꯦꯟ ꯁꯞꯄꯣꯔꯇꯔ ꯑꯦꯟ ꯑꯩꯒꯤ ꯒꯥꯏꯗꯅꯤ꯫ ꯁꯣ ꯑꯣꯜꯋꯦꯁ ꯑꯩꯒꯤ ꯁ꯭ꯇꯗꯤ ꯔꯤꯂꯦꯇꯦꯗ ꯍꯥꯏꯔꯣ, ꯑꯩꯅ ꯁꯝꯇꯥꯏꯝ ꯐꯤꯜ ꯗꯥꯎꯟ ꯑꯣꯏꯔꯦ ꯍꯥꯏꯔꯣ, ꯑꯩꯒꯤ ꯏꯃꯣꯁꯅꯦꯜ ꯁꯞꯄꯣꯔꯠ ꯍꯥꯏꯕꯗꯣ ꯑꯩꯒꯤ ꯁꯤꯁꯇꯔꯁꯤꯅ ꯑꯣꯜꯋꯦꯁ ꯂꯣꯛꯗꯥꯎꯟ꯫ ꯑꯇꯩ ꯅꯦꯛꯁ ꯏꯝꯄꯣꯔꯇꯦꯟ ꯊꯤꯡ ꯋꯥꯁ ꯀꯤ ꯑꯩꯅ NCERT books, the basics of the general study NCERT ꯕꯨꯛꯇ ꯂꯩꯔꯦ꯫ ꯅꯪꯅ ꯗꯥꯏꯔꯦꯛ ꯍꯥꯏ ꯂꯦꯚꯦꯜ ꯁ꯭ꯇꯗꯤꯗꯣ ꯇꯧꯔꯗꯤ, ꯁꯝꯇꯥꯏꯝ ꯑꯦꯛꯁꯇ꯭ꯔꯤꯝ ꯏꯂꯥꯕꯣꯔꯦꯁꯟ ꯑꯣꯏꯔꯦꯀꯣ꯫ ꯖꯤꯁꯇꯣ ꯂꯧꯕꯒꯤꯗꯃꯛꯇ ꯑꯩꯅ NCERT ꯐꯥꯔꯁꯇꯤ 11, 12ꯀꯤ ꯌꯦꯡꯈꯤ꯫ Of all the subject, NCERT book ꯍꯥꯏꯗꯤ ꯑꯩꯈꯣꯏꯅ ꯖꯦꯅꯔꯦꯜ ꯐꯤꯜ CBSEꯒꯤ ꯄꯨꯟꯅ ꯆꯥꯕꯁꯦ ꯑꯩꯈꯣꯏ ꯌꯥꯝꯅ ꯏꯝꯄꯣꯔꯇꯦꯟꯁꯅꯦ ꯍꯥꯏꯅ ꯈꯜꯂꯒ ꯑꯦꯕ꯭ꯔꯤ ꯗꯥꯏꯅꯤꯡ ꯑꯋꯥꯔꯁꯇ ꯋꯥꯟ ꯇꯣꯄꯤꯛꯔ ꯇꯨ ꯇꯣꯄꯤꯛꯁꯔ ꯗꯤꯁꯀꯁꯟ ꯇꯧꯅꯤ꯫ ꯑꯦꯟ ꯁꯝ ꯇꯣꯄꯤꯛꯁ ꯌꯥꯝꯅ ꯏꯟꯇꯔꯦꯁꯇꯤꯡ ꯑꯣꯏꯔꯦ, ꯌꯥꯝ ꯅꯨꯡꯉꯥꯏꯔꯦ, ꯅꯨꯡꯉꯥꯏꯔꯦ꯫ Sometime it was not that because, ꯑꯣ, ꯉꯁꯤ ꯌꯥꯡꯅ ꯆꯥꯔ ꯇꯨꯝꯃꯒꯦꯅ ꯑꯩꯁꯨ ꯈꯜꯂꯤꯀꯣ꯫ ꯕꯠ ꯑꯩꯅ ꯍꯥꯏꯖꯅꯤꯡꯉꯤꯕꯁꯦ, ꯑꯁꯥꯝꯗ ꯂꯩꯔꯤꯕ ꯑꯩꯈꯣꯏꯅ ꯃꯁꯤꯡ ꯂꯤꯛꯆꯗꯅ MLA ꯑꯣꯏꯕ ꯉꯝꯗ꯭ꯔꯒꯁꯨ, ꯑꯩꯈꯣꯏ ꯑꯁꯤꯒꯨꯝꯕ IAS officer, ACS officer ꯑꯩꯈꯣꯏ ꯄꯨꯊꯣꯛꯄ ꯉꯝꯕ ꯍꯥꯏꯕꯁꯦ ꯑꯩꯈꯣꯏ ꯒꯥꯔꯖꯤꯌꯥꯟ ꯑꯣꯏꯔꯤꯕ ꯑꯩꯈꯣꯏ ꯈꯨꯗꯤꯡꯃꯛꯅ ꯑꯩꯈꯣꯏ ꯏꯆꯥ ꯏꯁꯨꯁꯤꯡꯗ ꯃꯁꯤꯒꯤ ꯄꯥꯎꯖꯦꯜꯁꯦ ꯄꯤꯗꯨꯅ ꯍꯣꯠꯅꯃꯤꯟꯅꯕ ꯍꯥꯏꯕꯁꯦ ꯑꯩꯈꯣꯏꯒꯤ ꯌꯥꯝꯅ ꯇꯉꯥꯏ ꯐꯗꯕꯅꯤ ꯍꯥꯏꯅ ꯑꯩ ꯃꯁꯤꯃ ꯑꯩ ꯍꯥꯏꯖꯅꯤꯡꯉꯤ꯫ ꯑꯃꯗꯤ ꯃꯩꯇꯩ ꯃꯆꯥ, ꯃꯩꯇꯩ ꯅꯨꯄꯤ ꯑꯍꯨꯝꯅꯤ ꯍꯟꯗꯛ ꯄꯥꯁ ꯇꯧꯔꯤꯁꯦ꯫ ꯑꯃꯅ ꯍꯣꯖꯥꯏꯗꯒꯤꯅꯤ, ꯑꯃꯅ ꯗꯤꯐꯨꯗꯒꯤꯅꯤ, ꯑꯗꯨꯒ ꯂꯈꯤꯄꯨꯔꯗꯒꯤ ꯕ꯭ꯔꯍꯃꯟ ꯅꯨꯄꯤ ꯑꯃꯁꯨ ꯑꯩꯈꯣꯏꯒꯤ ꯖꯤꯔꯤꯒ ꯊꯪꯅꯅ ꯂꯩꯔꯤꯕ ꯗꯤꯒ꯭ꯔꯤꯗꯒꯤ ꯕ꯭ꯔꯍꯃꯟ ꯅꯨꯄꯤ ꯑꯃꯁꯨ ꯄꯥꯁ ꯇꯧꯏ꯫ ꯑꯗꯨ ꯅꯨꯄꯤ ꯉꯥꯛꯇꯅꯤ ꯄꯥꯁ ꯇꯧꯔꯤꯁꯦ ꯍꯟꯗꯛꯁꯦ꯫ ꯑꯗꯨꯅ ꯑꯩꯅ ꯉꯁꯤ MLPCꯁꯤꯗ ꯍꯥꯏꯖꯅꯤꯡꯕ ꯑꯃꯅ, ꯉꯁꯤꯒꯤ ꯑꯩꯈꯣꯏꯒꯤ ꯃꯩꯇꯩꯒꯤ ꯑꯣꯔꯒꯅꯥꯏꯖꯦꯁꯟꯅ ꯑꯩꯈꯣꯏꯒꯤ ꯍꯥꯏꯔꯤꯕ ꯃꯩꯇꯩ ꯅꯨꯄꯤ ꯑꯅꯤꯗꯨꯃꯁꯨ ꯑꯩꯈꯣꯏꯅ ꯆꯦ ꯑꯃ ꯊꯥꯕꯤꯔꯒ ꯃꯈꯣꯏꯕꯨꯁꯨ ꯇꯔꯥꯝꯅ ꯑꯣꯛꯄ ꯊꯣꯛꯄ꯭ꯔꯥ ꯍꯥꯏꯅ ꯑꯩ ꯈꯜꯂꯤ꯫ ꯑꯗꯨꯅ MLPCꯗ, ꯑꯗꯣ ꯉꯁꯤ ꯑꯩꯅ ꯑꯩꯈꯣꯏꯒꯤ ꯏꯆꯟ ꯄ꯭ꯔꯤꯌꯥꯡꯀꯥꯗ ꯍꯥꯏꯖꯅꯤꯡꯉꯤꯁꯤꯅ, ꯄ꯭ꯔꯤꯌꯥꯡꯀꯥ ꯑꯩꯈꯣꯏꯅ ꯀꯧꯔꯤ, MLPCꯁꯤꯅ ꯀꯧꯔꯤꯁꯦ ꯀꯔꯤ ꯃꯔꯝꯒꯤꯅꯣ ꯍꯥꯏꯕꯗ, ꯂꯈꯤꯄꯨꯔ ꯈꯨꯃꯟꯗ ꯑꯩꯈꯣꯏꯅ ꯉꯁꯤ ꯃꯩꯇꯩꯅ ꯄꯨꯡꯕ ꯃꯐꯝꯁꯤꯒ ꯀꯧꯔꯤꯁꯦ ꯀꯔꯤꯒꯤꯅꯣ ꯍꯥꯏꯕꯗ, ꯑꯉꯥꯡꯁꯤꯡꯁꯦ ꯑꯩꯈꯣꯏꯅ ꯄ꯭ꯔꯤꯌꯥꯡꯀꯥ ꯁꯨꯃꯥꯏꯅ ꯍꯥꯏꯗꯤ ꯃꯇꯨꯡꯗꯁꯨ ꯊꯣꯛꯂꯛꯅꯕꯅꯤ ꯑꯩꯈꯣꯏꯅ ꯀꯧꯔꯤꯁꯦ꯫ ꯑꯩ ꯌꯥꯝ ꯆꯥꯎꯕ ꯀ꯭ꯔꯦꯗꯤꯠ ꯄꯤꯖꯅꯤꯡꯉꯤ꯫ ꯑꯩꯁꯤ ꯃꯥꯒꯤ ꯑꯆꯧꯕ ꯔꯣꯜ ꯁꯣꯏꯗꯅ ꯂꯩꯔꯝꯒꯅꯤ꯫ ꯃꯗꯨꯅꯕꯨ ꯃꯃꯥꯅ ꯌꯥꯝ ꯆꯦꯛꯁꯤꯟꯅ ꯒꯥꯏꯗ ꯄꯤꯔꯛꯄꯅꯕꯨ ꯃꯆꯥ ꯐꯔꯛꯄꯅꯤ꯫ ꯑꯁꯤꯃꯁꯤ ꯑꯩ ꯍꯥꯏꯖꯅꯤꯡꯉꯤ꯫ ꯆꯨꯝꯅ ꯃꯃꯥꯗ ꯐꯔꯒ ꯑꯉꯥꯡꯗꯨꯅ ꯐꯠꯇ꯭ꯔꯒꯗꯤ ꯌꯥꯕ ꯅꯠꯇꯦ꯫ ꯂꯣꯏꯅ ꯂꯣꯏꯅꯅ ꯑꯉꯥꯡꯁꯤꯒꯤꯁꯨ ꯑꯩ ꯍꯥꯏꯅꯤꯡꯉꯥꯏ ꯂꯩꯇꯅ ꯃꯥꯒꯤ ꯀ꯭ꯋꯥꯂꯤꯇꯤ ꯆꯨꯝꯅ ACS ꯑꯃ ꯐꯪꯉꯛꯄ ꯍꯥꯏꯁꯤ ꯑꯔꯥꯏꯕ ꯊꯕꯛ ꯅꯠꯇꯦ ꯃꯌꯥꯝ꯫ ꯃꯥꯏ ꯄꯥꯛꯄꯁꯦ ꯑꯣꯏꯅ ꯎꯏ꯫ ꯃꯃꯥꯡ ꯆꯍꯤ ꯈꯔꯗ, ꯃꯃꯥꯡꯒꯤ ꯆꯍꯤꯗ ꯑꯩꯈꯣꯏꯒꯤ ꯆꯤꯡꯗꯣꯡ ꯂꯩꯀꯥꯏꯗꯒꯤ ꯍꯧꯈꯤꯕ ꯀꯩꯁꯥꯝꯒꯤ ꯏꯁꯥꯟ ꯃꯥꯡ ꯃꯗꯤ ꯅꯨꯄꯥ ꯃꯆꯥꯗ ꯐꯪꯅꯈꯤ꯫ ꯑꯇꯩꯗꯤ ꯑꯌꯥꯝꯕꯅ ꯑꯩꯅ ꯆꯍꯤ ꯈꯔꯁꯤꯗ ꯎꯖꯔꯛꯄꯁꯦ ꯅꯨꯄꯤ ꯃꯆꯥ ꯉꯥꯛꯇꯅ ꯅꯝꯅ ꯎꯏ꯫ ꯑꯗꯣ ꯅꯨꯄꯥ ꯉꯁꯤꯒꯤ ꯅꯨꯡꯉꯥꯏꯔꯕ ꯄꯥꯎ ꯑꯁꯦ ꯇꯥꯕꯗ ꯁꯥꯊꯤꯅ ꯍꯔꯥꯎꯏ꯫ ꯄ꯭ꯔꯤꯌꯥꯡꯀꯥꯕꯨ ꯉꯝꯈꯩ ꯂꯩꯇꯅ ꯊꯥꯒꯠꯆꯅꯤꯡꯏ꯫ ꯑꯁꯨꯃꯥꯏꯅ ꯑꯩꯈꯣꯏꯒꯤ ꯃꯩꯇꯩꯒꯤ ꯃꯔꯛꯇ ꯃꯩꯇꯩ ꯅꯨꯄꯤ ꯃꯆꯥ ꯑꯃ ꯑꯣꯏꯅ ꯃꯥꯅ ꯃꯌꯥꯝꯒꯤ ꯏꯖꯠ ꯃꯤꯡꯆꯠ ꯄꯨꯔꯛꯄꯁꯦ ꯑꯩꯒꯤ ꯊꯃꯣꯏꯗꯒꯤꯁꯨ ꯉꯝꯈꯩ ꯂꯩꯇꯅ ꯅꯨꯡꯉꯥꯏꯖꯩ꯫ ꯂꯣꯏꯅꯅ ꯄ꯭ꯔꯤꯌꯥꯡꯀꯥꯕꯨ ꯄꯣꯛꯄꯤꯕ ꯏꯃꯥ ꯏꯄꯥꯕꯨꯁꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯑꯩꯈꯣꯏꯒꯤ ꯏꯆꯥꯅꯨꯄꯤ ꯑꯍꯨꯝ ꯑꯃꯨꯛꯇꯗ ꯄꯨꯟꯅ ꯑꯩꯈꯣꯏꯒꯤ ꯃꯥꯏ ꯄꯥꯛꯂꯛꯄꯁꯦ ꯌꯥꯝ ꯁꯥꯊꯤꯅ ꯅꯨꯡꯉꯥꯏ꯫ ꯍꯣꯖꯥꯏꯔꯣꯝꯗꯁꯨ ꯒꯧꯔꯅꯒꯔꯗ ꯑꯩꯈꯣꯏꯒꯤ ꯖꯣꯅꯥꯂꯤ ꯗꯦꯕꯤ ꯑꯃꯁꯨꯡ ꯗꯤꯐꯨꯔꯣꯝꯗꯒꯤꯁꯨ ꯃꯟꯖꯥꯗꯒꯤꯅꯤ꯫ ꯑꯦꯛꯆꯨꯋꯦꯂꯤ ꯗꯤꯐꯨꯁꯤ ꯍꯥꯏꯕꯁꯤꯗꯒꯤ ꯑꯩꯈꯣꯏꯒꯤ ꯀꯤꯂꯣꯃꯤꯇꯔ 40ꯃꯨꯛ ꯈꯥꯔꯣꯝꯗ ꯆꯠꯂꯒ ꯃꯟꯖꯥ ꯍꯥꯏꯅ ꯃꯤꯇꯩ ꯈꯨꯟ ꯇꯥꯅ ꯂꯩꯕ ꯃꯐꯝ ꯂꯩ꯫ ꯑꯗꯨꯒꯤꯅꯤ ꯑꯩꯈꯣꯏꯒꯤ ꯑꯗꯤꯇꯤ ꯁꯤꯡ ꯍꯥꯏꯗꯅ ꯍꯧꯖꯤꯛ ꯃꯣꯏ ꯑꯍꯨꯝ ꯈꯜꯂꯛꯄꯁꯦ ꯌꯥꯝ ꯊꯤꯅ ꯅꯨꯡꯉꯥꯏ꯫ ꯄ꯭ꯔꯤꯌꯥꯡꯀꯥ ꯌꯨꯝꯅꯥꯝꯅ ACS rank 92ꯗ ꯃꯥꯏ ꯄꯥꯛꯂꯛꯄꯗ ꯄꯣꯏꯂꯥꯄꯨꯜ ꯃꯩꯇꯩ ꯃꯔꯨꯞꯅꯁꯨ ꯍꯔꯥꯎ ꯇꯌꯥꯝꯕ ꯐꯣꯡꯗꯣꯛꯈ꯭ꯔꯦ꯫ ꯉꯔꯥꯡ ꯅꯨꯃꯤꯗꯥꯡ ꯋꯥꯏꯔꯝꯗ ꯄꯣꯏꯂꯥꯄꯨꯜꯗ ꯑꯆꯝꯕ ꯊꯧꯔꯝ ꯑꯃꯒ ꯂꯣꯏꯅꯅ ꯄ꯭ꯔꯤꯌꯥꯡꯀꯥ ꯌꯨꯝꯅꯥꯝ ACSꯄꯨ ꯇꯔꯥꯝꯅ ꯑꯣꯛꯈꯤ꯫ ꯊꯧꯔꯝ ꯑꯗꯨꯗ ꯉꯥꯉꯣꯝ ꯎꯄꯦꯟꯗ꯭ꯔꯅ ꯄ꯭ꯔꯁꯤꯗꯦꯟꯠ ꯑꯣꯏꯔꯒ ꯄ꯭ꯔꯤꯌꯥꯡꯀꯥꯒꯤ ꯑꯄꯣꯛꯄ ꯌꯨꯝꯅꯥꯝ ꯏꯟꯗ꯭ꯔꯕꯥꯕꯨ, ꯑꯄꯣꯛꯄꯤ ꯌꯨꯝꯅꯥꯝ ꯑꯣꯡꯕꯤ ꯕꯦꯝꯁꯅꯥ ꯑꯃꯗꯤ ꯄ꯭ꯔꯤꯌꯥꯡꯀꯥ ꯌꯨꯝꯅꯥꯝꯅ ꯗꯥꯏꯁꯇ ꯐꯝꯈꯤ꯫ ꯄꯣꯏꯂꯥꯄꯨꯜ ꯃꯩꯇꯩ ꯃꯔꯨꯞꯀꯤ ꯃꯥꯏꯀꯩꯗꯒꯤ ꯂꯦꯡꯌꯥꯟ ꯑꯃꯗꯤ ꯊꯥꯒꯠ ꯆꯦꯔꯣꯜ ꯄꯤꯗꯨꯅ ꯏꯀꯥꯏ ꯈꯨꯝꯅꯖꯈꯤ꯫ ꯑꯃꯔꯣꯝꯗ ꯄꯣꯏꯂꯥꯄꯨꯜꯗ ꯂꯩꯕ ꯅꯨꯄꯤ ꯂꯨꯞꯁꯤꯡꯅꯁꯨ ꯄ꯭ꯔꯤꯌꯥꯡꯀꯥ ꯌꯨꯝꯅꯥꯝꯕꯨ ꯇꯔꯥꯝꯅ ꯑꯣꯛꯈꯤ꯫ MLPCCꯒꯤ ꯄ꯭ꯔꯦꯁ ꯔꯤꯂꯤꯖ ꯑꯗꯨꯒ ꯃꯥꯟꯅꯗꯕ ꯃꯑꯣꯡꯗ ꯐꯣꯡꯂꯛꯈꯤꯕ ꯅ꯭ꯌꯨꯁ ꯔꯤꯄꯣꯔꯠ ꯑꯗꯨꯒꯤ ꯃꯇꯥꯡꯗ ꯅꯤꯡꯉꯝꯗꯕꯒ ꯂꯣꯏꯅꯅ ꯁꯦꯡꯗꯣꯔꯛꯂꯤ꯫ ꯍꯧꯈꯤꯕ ꯁꯦꯞꯇꯦꯝꯕꯔꯒꯤ ꯇꯥꯡ 11ꯗ Manipuri Language Protection Coordination Committee, MLPCCꯅ ꯁꯤꯜ ꯂꯥꯡꯗꯨꯅ ꯑꯁꯥꯝꯗ ꯃꯤꯇꯩ ꯃꯌꯦꯛꯅ ꯂꯥꯏꯔꯤꯛ ꯂꯥꯏꯁꯨ ꯇꯝꯍꯟꯅꯕ ꯍꯣꯠꯅꯕꯒꯤꯗꯃꯛ ꯁꯦꯝꯕ ꯋꯥꯔꯀꯤꯡ ꯁꯕ ꯀꯃꯤꯇꯤ ꯑꯃꯁꯨꯡ ꯏꯟꯚꯥꯏꯇꯤꯁꯤꯡꯒꯤ ꯑꯣꯏꯕ ꯃꯤꯐꯝ ꯑꯃꯒꯤ ꯃꯇꯥꯡꯗ ꯄ꯭ꯔꯦꯁ ꯔꯤꯂꯤꯖ ꯑꯃ ꯊꯣꯛꯈꯤ꯫ ꯍꯥꯏꯔꯤꯕ ꯄ꯭ꯔꯦꯁ ꯔꯤꯂꯤꯖ ꯑꯗꯨꯒ ꯆꯞ ꯃꯥꯟꯅꯅ ꯃꯦꯗꯤꯌꯥ ꯍꯥꯎꯁ ꯈꯨꯗꯤꯡꯃꯛꯅ ꯄꯥꯎ ꯐꯣꯡꯕꯤꯔꯛꯈꯤ꯫ ꯃꯗꯨꯒꯤꯗꯃꯛ ꯃꯦꯗꯤꯌꯥ ꯍꯥꯎꯁꯁꯤꯡꯕꯨ MLPCCꯒꯤ ꯃꯥꯏꯀꯩꯗꯒꯤ ꯊꯥꯒꯠꯄ ꯐꯣꯡꯗꯣꯔꯛꯂꯤ꯫ ꯏꯝꯐꯥꯜꯗꯒꯤ ꯐꯣꯡꯈꯤꯕ ꯏꯪꯂꯤꯁ ꯄꯥꯎꯆꯦ ꯄꯤꯄꯜꯁ ꯀ꯭ꯔꯣꯅꯤꯀꯜꯗ ꯐꯣꯡꯂꯛꯈꯤꯕ ꯑꯍꯥꯟꯕꯒꯤ ꯄꯦꯔꯥꯒ꯭ꯔꯥꯐ ꯑꯅꯤ MLPCCꯒꯤ ꯄ꯭ꯔꯦꯁ ꯔꯤꯂꯤꯖ ꯑꯗꯨꯒ ꯃꯥꯟꯅꯩ, ꯑꯗꯨꯕꯨ ꯑꯍꯨꯝꯁꯨꯕ ꯄꯦꯔꯥ ꯑꯗꯨꯗꯤ MLPCCꯒꯤ ꯄ꯭ꯔꯦꯁ ꯔꯤꯂꯤꯖ ꯑꯗꯨꯒ ꯀꯔꯤ ꯑꯃꯠꯇ ꯃꯔꯤ ꯂꯩꯅꯗꯦ ꯍꯥꯏꯔꯤ꯫ ꯍꯤꯔꯝ ꯑꯁꯤꯒꯤ ꯃꯇꯥꯡꯗ ꯑꯣꯛꯇꯣꯕꯔꯒꯤ ꯇꯥꯡ 24 ꯀꯁꯥꯔꯒꯤ ꯂꯈꯤꯄꯨꯔ ꯈꯨꯃꯟ ꯒꯨꯔꯨꯃꯌꯨꯝ ꯃꯥꯟꯗꯣꯞꯇ ꯂꯈꯤꯄꯨꯔ ꯑꯣꯟꯂꯥꯏꯟꯗ MLPCCꯒꯤ ꯆꯦꯌꯔꯃꯦꯟ ꯗꯥꯛꯇꯔ KN ꯆꯥꯟꯅ ꯅꯤꯡꯉꯝꯗꯕꯒ ꯂꯣꯏꯅꯅ ꯁꯦꯡꯗꯣꯔꯛꯂꯤ꯫ MLPCCꯒꯤ ꯃꯤꯍꯨꯠ ꯀꯥꯡꯕꯨ ꯑꯗꯨꯗ ꯑꯔꯥꯝꯕꯝ ꯅꯟꯗꯕꯥꯕꯨ, ꯂꯩꯁꯨꯡꯕꯝ ꯔꯣꯕꯤꯟꯗ꯭ꯔꯣ ꯑꯃꯗꯤ ꯁꯣꯄꯣꯟ ꯑꯁꯥꯡꯕꯝ ꯁꯔꯨꯛ ꯌꯥꯈꯤ꯫ ꯑꯍꯥꯟꯕꯗ ꯃꯥꯂꯦꯝꯁꯤꯗ ꯂꯩꯔꯤꯕ ꯃꯩꯇꯩ ꯈꯨꯟꯅꯥꯏꯕꯨ ꯈꯨꯔꯨꯝꯖꯔꯤ꯫ ꯂꯣꯏꯅ ꯂꯣꯏꯅꯅ Manipuri Language Protection Coordination Committeeꯒꯤ ꯃꯥꯏꯀꯩꯗꯒꯤ ꯃꯤꯌꯥꯝꯗ ꯁꯦꯡꯗꯣꯛꯆꯕ ꯈꯔꯗꯪ ꯐꯣꯡꯗꯣꯛꯆꯔꯤ꯫ ꯃꯁꯤꯕꯨ ꯃꯤꯌꯥꯝꯅ ꯄꯨꯛꯅꯤꯡ ꯄꯨꯛꯆꯦꯜ ꯁꯦꯡꯅ ꯑꯁꯦꯡꯕꯗꯨꯕꯨ ꯂꯧꯁꯤꯟꯕꯤꯌꯨ ꯍꯥꯏꯅ ꯀꯣꯛ ꯅꯣꯟꯖꯔꯤ꯫ ꯇꯁꯦꯡꯕꯗꯤ ꯍꯧꯈꯤꯕ ꯈꯔꯅꯤꯒꯤ ꯃꯃꯥꯡꯗ ꯏꯝꯐꯥꯜꯗꯒꯤ ꯄꯤꯄꯜꯁ ꯀ꯭ꯔꯣꯅꯤꯀꯜ ꯍꯥꯏꯕ ꯏꯪꯒ꯭ꯔꯦꯖꯤ ꯄꯥꯎ ꯆꯦ ꯑꯃꯗ ꯑꯩꯈꯣꯏ MLPCꯅ ꯄꯤꯈꯤꯗꯕ ꯑꯗꯨꯒꯨꯝꯕ ꯅ꯭ꯌꯨꯁ ꯑꯃ ꯐꯣꯡꯕꯤꯔꯛꯏ꯫ ꯅ꯭ꯌꯨꯁ ꯑꯁꯦ ꯇꯁꯦꯡꯕꯗꯤ ꯍꯧꯒꯠꯂꯛꯄꯒꯤ ꯄꯦꯔꯥ ꯑꯃ ꯑꯅꯤꯗꯤ ꯌꯥꯝꯅ ꯃꯔꯤꯛ ꯆꯨꯝꯃꯤ꯫ ꯂꯥꯏꯕꯛ ꯊꯤꯕꯗꯤ ꯑꯔꯣꯏꯕ ꯄꯦꯔꯥꯒ꯭ꯔꯥꯐ ꯑꯃ ꯑꯩꯈꯣꯏꯅ ꯁꯨꯡꯍꯥꯏ ꯍꯥꯏꯈꯤꯗꯕ, ꯑꯩꯈꯣꯏꯒꯤ MLPCꯒꯤ ꯃꯥꯏꯀꯩꯗꯒꯤ ꯈꯟꯅꯕꯗ ꯌꯥꯎꯈꯤꯗꯕ ꯋꯥꯐꯝ ꯈꯔ ꯌꯥꯎꯁꯤꯟꯕꯤꯔꯛꯄ ꯑꯁꯤꯅ ꯑꯩꯈꯣꯏꯒꯤ ꯃꯅꯤꯄꯨꯔꯤ ꯀꯥꯡꯂꯨꯞꯇ, ꯑꯩꯈꯣꯏꯒꯤ ꯏꯔꯛꯇ ꯃꯁꯦ ꯆꯌꯦꯠꯅꯕ ꯋꯥꯈꯜꯂꯣꯟ ꯑꯃ ꯄꯨꯔꯛꯄ ꯇꯧꯅ ꯇꯧꯕꯁꯤꯃꯛꯇꯤ ꯇꯁꯦꯡꯅ MLPCꯒꯤ ꯃꯥꯏꯀꯩꯗꯒꯤ ꯅꯤꯡꯉꯝꯗꯕ ꯐꯣꯡꯗꯣꯛꯆꯔꯤ꯫ ꯑꯩꯈꯣꯏꯒꯤ MLPCCꯒꯤ ꯃꯥꯏꯀꯩꯗꯒꯤ ꯄꯤꯄꯜꯁ ꯀ꯭ꯔꯣꯅꯤꯀꯜꯒꯤ ꯃꯥꯏꯀꯩꯗꯁꯨ ꯑꯩꯈꯣꯏ ꯃꯗꯨꯒꯤ ꯁꯦꯡꯗꯣꯛꯄꯤꯔꯛꯅꯕ ꯑꯩꯈꯣꯏ ꯈꯪꯍꯟꯖꯈ꯭ꯔꯦ꯫ ꯃꯗꯨ ꯑꯩꯈꯣꯏꯒꯤ ꯃꯥꯏꯀꯩꯗꯒꯤ ꯃꯗꯨ ꯍꯥꯏꯈꯤꯕ ꯂꯩꯇꯦ ꯍꯥꯏꯁꯤꯃ ꯁꯦꯡꯗꯣꯛꯆꯔꯤ꯫ ꯑꯅꯤꯁꯨꯕꯗ, ꯍꯧꯈꯤꯕ ꯑꯣꯛꯇꯣꯕꯔꯒꯤ ꯇꯥꯡ 21ꯗ ꯖꯨꯒꯣ ꯁꯪꯈꯣ ꯑꯃꯁꯨꯡ ꯁꯥꯃꯣꯍꯤꯛ ꯄ꯭ꯔꯁꯪꯒꯣꯗ ꯃꯥꯂꯦꯝ ꯃꯩꯇꯩꯒꯤ ꯑꯁꯦꯡꯕ ꯃꯌꯦꯛ ꯆꯠꯅꯍꯟꯕ ꯂꯨꯞ ꯍꯥꯏꯕ ꯂꯨꯞ ꯑꯁꯤꯅ ꯐꯣꯡꯗꯣꯛꯄꯤꯔꯛꯄ ꯆꯦꯐꯣꯡ ꯑꯁꯤꯗ, ꯀꯂꯝ ꯑꯁꯤꯗ ꯌꯥꯎꯕꯤꯔꯛꯏꯕꯁꯦ ꯇꯁꯦꯡꯅ ꯃꯁꯦ ꯑꯩꯈꯣꯏꯒꯤ ꯂꯥꯏꯕꯛ ꯊꯤꯕꯅꯤ꯫ ꯃꯁꯤ ꯑꯩꯈꯣꯏꯒꯤ MLPCCꯒꯤ ꯃꯥꯏꯀꯩꯗꯒꯤ ꯑꯩꯈꯣꯏꯅ ꯍꯥꯏꯈꯤꯗꯕ, ꯏꯈꯤꯗꯕ, ꯈꯟꯅꯕꯗ ꯌꯥꯎꯈꯤꯗꯕ ꯋꯥꯐꯝ ꯑꯃ ꯄꯤꯄꯜꯁ ꯀ꯭ꯔꯣꯅꯤꯀꯜꯗ ꯌꯥꯎꯔꯛꯏ ꯍꯥꯏꯗꯅ ꯌꯨꯝꯐꯝ ꯑꯣꯏꯔꯒ ꯍꯥꯏꯔꯤꯕ ꯕꯦꯡꯒꯣꯂꯤ ꯆꯦꯐꯣꯡ ꯑꯁꯤꯗ ꯐꯣꯡꯕꯤꯔꯛꯄꯁꯤꯗꯤ ꯑꯩꯈꯣꯏꯒꯤ ꯂꯥꯏꯕꯛ ꯊꯤꯕꯅꯤ ꯍꯥꯏꯅ ꯃꯁꯤꯃ ꯍꯥꯏꯖꯔꯤ꯫ ꯇꯁꯦꯡꯕꯗꯤ ꯃꯅꯤꯄꯨꯔꯤ ꯂꯦꯡꯒ꯭ꯋꯦꯖ ꯄ꯭ꯔꯣꯇꯦꯛꯁꯟ ꯀꯣꯑꯣꯔꯗꯤꯅꯦꯁꯟ ꯀꯃꯤꯇꯤꯅ ꯀꯅꯥꯒꯨꯝꯕ ꯑꯃꯒꯤ ꯊꯃꯣꯏꯗ ꯅꯨꯡꯉꯥꯏꯇꯕ ꯑꯃꯁꯨꯡ ꯑꯀꯥꯏꯕ ꯑꯣꯏꯒꯗꯧꯕ ꯑꯩꯈꯣꯏ MLPCCꯅ ꯈꯟꯅꯕ ꯂꯩꯖꯗꯦ꯫ ꯑꯩꯈꯣꯏꯒꯤꯗꯤ ꯁꯨꯞꯅꯇꯒꯤ ꯃꯅꯤꯄꯨꯔ ꯁꯔꯀꯥꯔꯅ ꯂꯦꯞꯈ꯭ꯔꯕ ꯃꯌꯦꯛ, ꯃꯅꯤꯄꯨꯔ ꯁꯔꯀꯥꯔꯅ ꯒꯦꯖꯦꯠ ꯅꯣꯇꯤꯐꯤꯀꯦꯁꯟ ꯊꯣꯛꯈ꯭ꯔꯕ ꯑꯁꯤꯒꯨꯝꯕ ꯂꯣꯟ ꯑꯁꯤꯕꯨ ꯑꯩꯈꯣꯏꯒꯤ ꯑꯁꯥꯝ ꯂꯩꯕꯥꯛꯇꯁꯨ ꯇꯝꯍꯟꯕꯤꯕ ꯐꯒꯅꯤ ꯍꯥꯏꯕꯒꯤ ꯋꯥꯈꯜꯂꯣꯟꯗ ꯃꯅꯤꯄꯨꯔ ꯑꯃꯁꯨꯡ ꯑꯁꯥꯝꯒꯤ ꯏꯆꯥ ꯏꯅꯥꯎꯁꯤꯡꯒꯤ ꯃꯔꯛꯇ ꯂꯩꯅꯒꯗꯧꯔꯤꯕ ꯃꯔꯤ ꯑꯁꯦ ꯇꯠꯇꯅꯕ ꯑꯃꯁꯨꯡ ꯅꯨꯡꯁꯤꯅꯅꯕꯒꯤ ꯋꯥꯈꯜꯂꯣꯟ ꯑꯃꯗ ꯇꯧꯖꯔꯨꯕꯅꯤ꯫ ꯃꯁꯤꯗ ꯑꯩꯈꯣꯏꯅ ꯀꯅꯥꯒꯨꯝꯕ ꯑꯃꯒꯤ ꯃꯌꯦꯛꯇ ꯅꯠꯇ꯭ꯔꯒꯅ ꯀꯅꯥꯒꯨꯝꯕ ꯑꯃꯒꯤ ꯊꯃꯣꯏꯗ ꯍꯔꯠ ꯑꯣꯏꯒꯗꯧꯕ ꯋꯥꯐꯝ ꯑꯩꯈꯣꯏ ꯈꯟꯅꯖꯕ ꯂꯩꯖꯗꯦ꯫ ꯇꯁꯦꯡꯅ ꯑꯩꯈꯣꯏ ꯏꯀꯥꯏ ꯈꯨꯝꯅꯕ ꯐꯣꯡꯗꯣꯛꯆꯔꯤ꯫ ꯑꯇꯣꯞꯄ ꯑꯁꯦꯡꯕ ꯃꯌꯦꯛ ꯀꯅꯥꯒꯨꯝꯕꯅ ꯂꯩꯕꯤꯗꯨꯅ ꯃꯗꯨꯅ ꯑꯁꯦꯡꯕꯅꯤ ꯍꯥꯏꯗꯨꯅ ꯆꯠꯅꯔꯛꯄ ꯃꯇꯝ ꯑꯗꯨꯗꯗꯤ ꯃꯗꯨꯁꯨ ꯑꯩꯈꯣꯏꯅ ꯀꯔꯤꯁꯨ ꯑꯩꯈꯣꯏꯗ ꯆꯤꯡꯅꯕ ꯂꯩꯇꯅ ꯃꯗꯨ ꯑꯩꯈꯣꯏ ꯌꯦꯠꯆꯕ ꯂꯩꯖꯗꯅ ꯑꯩꯈꯣꯏ ꯑꯗꯨꯝ ꯆꯠꯅꯈꯤꯕꯗ ꯑꯩꯈꯣꯏꯗ ꯊꯣꯏꯗꯣꯛꯄ ꯂꯩꯖꯗꯦ꯫ ꯃꯔꯝ ꯑꯗꯨꯅ ꯑꯩꯈꯣꯏꯒꯤꯗꯤ ꯌꯥꯝꯅ ꯁꯝꯅ ꯍꯥꯏꯖꯔꯕꯗ ꯃꯅꯤꯄꯨꯔ ꯁꯔꯀꯥꯔꯅ ꯆꯠꯂꯤꯕ ꯃꯌꯦꯛ ꯑꯁꯦ ꯍꯧꯖꯤꯛ ꯑꯩꯈꯣꯏꯒꯤ ꯑꯁꯥꯝꯗ ꯆꯠꯍꯟꯕꯤꯌꯨ, ꯑꯁꯤ ꯈꯛꯇꯅꯤ꯫ ꯃꯁꯤꯗ ꯃꯤꯌꯥꯝꯗ ꯑꯩꯈꯣꯏ ꯆꯤꯡꯅꯕ ꯑꯃꯁꯨꯡ ꯅꯨꯡꯉꯥꯏꯇꯕ ꯂꯩꯕꯤꯅꯨ ꯍꯥꯏꯕꯁꯤꯃ ꯑꯩꯈꯣꯏꯒꯤ ꯃꯥꯏꯀꯩꯗꯒꯤ ꯐꯣꯡꯗꯣꯛꯆꯔꯤ꯫ ꯃꯁꯤꯈꯛꯅꯤ ꯑꯩꯈꯣꯏꯒꯤ MLPCCꯒꯤ ꯃꯥꯏꯀꯩꯗꯒꯤ ꯊꯝꯖꯔꯤꯕ꯫ ꯃꯌꯥꯝꯕꯨ ꯈꯨꯔꯨꯝꯖꯔꯤ꯫ ꯃꯅꯤꯄꯨꯔꯒꯤ ꯁꯉꯥꯏ ꯐꯦꯁꯇꯤꯚꯦꯜꯒꯤ ꯀꯥꯔꯇꯦꯟ ꯔꯦꯖꯔꯒꯤ ꯊꯧꯔꯝ ꯑꯃ ꯀꯣꯜꯀꯇꯥꯒꯤ ꯁꯤꯇꯤ ꯁꯦꯟꯇꯔ ꯁꯣꯜꯠ ꯂꯦꯛꯇ ꯄꯥꯡꯊꯣꯛꯈ꯭ꯔꯦ꯫ ꯃꯁꯤꯒ ꯃꯔꯤ ꯂꯩꯅꯅ ꯕꯥꯌꯔ ꯑꯃꯗꯤ ꯁꯦꯂꯔꯒꯤ ꯊꯧꯔꯝꯁꯨ ꯁꯤꯜ ꯂꯥꯡꯈꯤ꯫ ꯃꯅꯤꯄꯨꯔꯗ ꯅꯕꯦꯝꯕꯔꯒꯤ ꯇꯥꯡ 21ꯗꯒꯤ 30 ꯐꯥꯎꯕ ꯄꯥꯡꯊꯣꯛꯀꯗꯕ ꯊꯧꯔꯝ ꯑꯁꯤꯗ ꯅꯥꯠꯀꯤ ꯑꯣꯏꯕ ꯊꯧꯔꯝ ꯀꯌꯥꯒ ꯂꯣꯏꯅꯅ ꯊꯧꯔꯤ ꯆꯤꯡꯕꯤ, ꯑꯔꯥꯝꯕꯥꯏ ꯁꯣ, ꯃꯨꯛꯅꯥ ꯀꯝꯄꯤꯇꯤꯁꯟ, ꯖꯨꯕꯤ ꯂꯥꯛꯄꯤ, ꯁꯒꯣꯜ ꯂꯝꯖꯦꯟꯅꯆꯤꯡꯕ ꯊꯧꯔꯝ ꯀꯌꯥꯁꯨ ꯎꯠꯀꯅꯤ ꯍꯥꯏꯔꯤ꯫ ꯅꯣꯡꯂꯩ ꯅꯨꯡꯁꯤꯠ ꯁꯤꯇ꯭ꯔꯥꯡꯅ ꯃꯔꯝ ꯑꯣꯏꯔꯒ ꯀꯁꯥꯔ ꯖꯤꯂꯥꯒꯤ ꯗꯤꯖꯥꯁꯇꯔ ꯃꯦꯅꯦꯖꯃꯦꯟꯠ ꯑꯃꯗꯤ ꯏꯟꯗꯤꯌꯟ ꯃꯦꯇꯤꯑꯣꯔꯣꯂꯣꯖꯤꯀꯦꯜ ꯗꯤꯄꯥꯔꯠꯃꯦꯟꯠꯅ ꯀꯁꯥꯔ ꯖꯤꯂꯥꯒꯤ ꯑꯣꯏꯅ ꯑꯃꯨꯛ ꯍꯟꯅ ꯆꯦꯛꯁꯤꯜꯋꯥ ꯐꯣꯡꯗꯣꯛꯈꯤꯕꯒ ꯂꯣꯏꯅꯅ ꯌꯦꯂꯣ ꯋꯦꯗꯔ ꯋꯥꯔꯅꯤꯡ ꯇꯧꯈ꯭ꯔꯦ꯫ ꯑꯏꯪ ꯑꯁꯥꯒꯤ ꯂꯣꯏꯁꯪ ꯑꯁꯤꯗꯒꯤ ꯊꯣꯛꯄ ꯆꯦꯔꯣꯜ ꯑꯗꯨꯒꯤ ꯃꯇꯨꯡ ꯏꯟꯅ, ꯑꯣꯛꯇꯣꯕꯔꯒꯤ ꯇꯥꯡ 26 ꯐꯥꯎꯕ ꯃꯌꯥꯏ ꯑꯣꯏꯔꯞꯇꯒꯤꯅ ꯑꯀꯟꯕ ꯅꯣꯡ ꯆꯨꯔꯕ ꯌꯥꯏ ꯍꯥꯏꯔꯤ꯫ ꯅꯥꯀꯜ ꯑꯃꯔꯣꯝꯗ, ꯅꯣꯡꯂꯩ ꯅꯨꯡꯁꯤꯠ ꯁꯤꯇ꯭ꯔꯥꯡ ꯇ꯭ꯔꯤꯄꯨꯔꯥ ꯃꯥꯏꯀꯩꯔꯣꯝꯗ ꯇꯞꯅ ꯇꯞꯅ ꯃꯥꯏ ꯑꯣꯟꯁꯤꯜꯂꯛꯂꯤ꯫ ꯃꯁꯤꯅ ꯃꯔꯝ ꯑꯣꯏꯔꯒ ꯉꯁꯤ ꯑꯃꯗꯤ ꯍꯌꯦꯡ ꯇ꯭ꯔꯤꯄꯨꯔꯥ ꯂꯩꯉꯥꯛꯀꯤ ꯁ꯭ꯀꯨꯜ ꯁꯨꯇꯤ ꯊꯥꯈꯤꯕꯒ ꯂꯣꯏꯅꯅ ꯂꯩꯉꯥꯛꯀꯤ ꯑꯣꯐꯤꯁꯁꯤꯡ ꯋꯔꯛ ꯐ꯭ꯔꯣꯝ ꯍꯣꯝ ꯄꯥꯡꯊꯣꯛꯅꯕꯒꯤ ꯑꯌꯥꯕ ꯄꯤꯈ꯭ꯔꯦ ꯍꯥꯏꯔꯤ꯫ ꯁꯅꯥꯃꯍꯤ ꯂꯥꯏꯅꯤꯡ ꯍꯤꯡꯒꯠ ꯏꯍꯧꯗ ꯃꯇꯝ ꯑꯃꯗ ꯅꯤꯡꯊꯧ ꯑꯃꯗꯤ ꯕ꯭ꯔꯍ꯭ꯃ ꯁꯚꯥꯒꯤ ꯆꯩꯔꯥꯛ ꯐꯪꯈ꯭ꯔꯕꯁꯤꯡꯒꯤ ꯅꯤꯡꯁꯤꯡ ꯊꯧꯔꯝ ꯄꯥꯡꯊꯣꯛꯂꯒꯅꯤ ꯍꯥꯏꯅ South East Asia Cultural Organisation, ꯁꯤꯀꯣꯒꯤ publicity secretary Thangjam ꯏꯅꯧꯆꯥꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯍꯥꯏ, ꯀꯪꯂꯩꯄꯥꯛꯀꯤ ꯄꯨꯋꯥꯔꯤꯗ ꯆꯍꯤ ꯈꯔꯒꯤ ꯃꯃꯥꯡꯗ ꯅꯣꯡꯆꯨꯞꯂꯣꯝꯗꯒꯤ ꯂꯥꯛꯈꯤꯕ ꯃꯤꯇꯣꯞ ꯃꯤꯌꯥꯟꯆꯥꯁꯤꯡꯒꯤ ꯆꯤꯔꯣꯜ ꯃꯣꯏꯊꯦꯝ ꯂꯥꯡꯅ ꯑꯩꯈꯣꯏꯒꯤ ꯂꯩꯉꯥꯛ ꯃꯄꯨ ꯏꯅꯤꯡꯊꯧꯁꯤꯡꯕꯨ ꯁꯨꯝꯍꯠꯈꯤꯗꯨꯅ ꯍꯥꯟꯅ ꯂꯩꯖꯔꯝꯕ ꯏꯅꯥꯠ ꯂꯥꯏꯅꯤꯡ ꯄꯨꯝꯅꯃꯛ ꯑꯃꯝꯕ ꯂꯥꯡꯅ ꯀꯨꯞꯁꯤꯜꯂꯨꯔꯦ꯫ ꯑꯗꯨꯕꯨ ꯊꯦꯡꯂꯕꯁꯨ ꯊꯦꯡꯅ 20ꯁꯨꯕ ꯆꯍꯤꯆꯥꯒꯤ ꯑꯍꯥꯟꯕ ꯇꯪꯈꯥꯏꯗꯒꯤ ꯑꯩꯈꯣꯏꯒꯤ ꯁꯛꯇꯝ ꯆꯠꯅꯕꯤ ꯂꯥꯏꯅꯤꯡ ꯁꯥꯐꯣꯡꯂꯛꯈꯤꯕꯒꯤ ꯈꯣꯡꯆꯠ ꯑꯁꯤꯗ ꯊꯧꯗꯥꯡ ꯌꯥꯔꯛꯈꯤꯕꯁꯤꯡꯅ ꯆꯩꯊꯦꯡ ꯀꯌꯥ ꯊꯦꯡꯅꯈꯤꯗꯕ ꯅꯠꯇꯦ꯫ ꯑꯋꯥ ꯆꯩꯊꯦꯡ ꯐꯪꯈ꯭ꯔꯕ ꯂꯥꯏꯑꯣꯏꯈ꯭ꯔꯕꯁꯤꯡꯒꯤ ꯃꯐꯝꯗ ꯉꯁꯤꯒꯤ ꯃꯤꯔꯣꯜꯅ ꯂꯩ ꯃꯅꯥ ꯑꯃꯠꯇ ꯑꯣꯏꯔꯕꯁꯨ ꯀꯠꯇꯨꯅ ꯆꯍꯤ ꯈꯔ ꯑꯁꯤ ꯁꯤꯀꯣꯅ ꯌꯥꯝꯅ ꯋꯥꯍꯟꯊꯣꯛ ꯂꯩꯅ ꯄꯥꯡꯊꯣꯛꯇꯨꯅ ꯂꯥꯛꯈꯤ ꯍꯥꯏꯔꯗꯨꯅ, ꯍꯟꯗꯛꯇꯤ ꯈꯨꯗꯣꯡꯆꯥꯗꯕ ꯈꯔꯗꯒꯤ ꯁꯤꯀꯣꯒꯤ ꯃꯌꯥꯏ ꯂꯣꯏꯁꯪꯗ ꯆꯝꯅ ꯄꯥꯡꯊꯣꯛꯂꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ Manipuri Language Protection Coordination Committee, MLPCCꯅ ACS rank 92ꯗ ꯃꯥꯏ ꯄꯥꯛꯂꯛꯈ꯭ꯔꯕꯤ ꯄ꯭ꯔꯤꯌꯥꯡꯀꯥ ꯌꯨꯝꯅꯥꯝꯕꯨ ꯇꯔꯥꯝꯅ ꯑꯣꯛꯈ꯭ꯔꯦ꯫ ꯄꯣꯏꯂꯥꯄꯨꯜ ꯃꯩꯇꯩ ꯃꯔꯨꯞꯅꯁꯨ ꯄ꯭ꯔꯤꯌꯥꯡꯀꯥꯒꯤ ꯃꯐꯝꯗ ꯍꯔꯥꯎ ꯇꯌꯥꯝꯕ ꯐꯣꯡꯗꯣꯛꯈ꯭ꯔꯦ꯫ MLPCCꯒꯤ ꯄ꯭ꯔꯦꯁ ꯔꯤꯂꯤꯖ ꯑꯗꯨꯒ ꯃꯥꯟꯅꯗꯕ ꯃꯑꯣꯡꯗ ꯐꯣꯡꯂꯛꯈꯤꯕ ꯅ꯭ꯌꯨꯁ ꯔꯤꯄꯣꯔꯠ ꯑꯗꯨꯒꯤ ꯃꯇꯥꯡꯗ MLPCCꯅ ꯅꯤꯡꯉꯝꯗꯕꯒ ꯂꯣꯏꯅꯅ ꯁꯦꯡꯗꯣꯔꯛꯂꯤ꯫ ꯅꯣꯡꯂꯩ ꯅꯨꯡꯁꯤꯠ ꯁꯤꯇ꯭ꯔꯥꯡ ꯇ꯭ꯔꯤꯄꯨꯔꯥ ꯃꯥꯏꯀꯩꯔꯣꯝꯗ ꯇꯞꯅ ꯇꯞꯅ ꯃꯥꯏ ꯑꯣꯟꯁꯤꯜꯂꯛꯂꯤ꯫ ꯀꯁꯥꯔ ꯖꯤꯂꯥꯗꯁꯨ ꯌꯦꯂꯣ ꯋꯥꯔꯅꯤꯡ ꯇꯧꯔꯤ꯫ ꯑꯃꯁꯨꯡ ꯁꯅꯥꯃꯍꯤ ꯂꯥꯏꯅꯤꯡ ꯍꯤꯡꯒꯠ ꯏꯍꯧꯗ ꯃꯇꯝ ꯑꯃꯗ ꯑꯋꯥ ꯆꯩꯊꯦꯡ ꯐꯪꯈ꯭ꯔꯕꯁꯤꯡꯒꯤ ꯅꯤꯡꯁꯤꯡ ꯊꯧꯔꯝ ꯁꯤꯀꯣꯒꯤ ꯃꯌꯥꯏ ꯂꯣꯏꯁꯪꯗ ꯄꯥꯡꯊꯣꯛꯂꯒꯅꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫